ꯍꯦꯜꯊ ꯑꯦꯟ ꯐꯦꯃꯤꯂꯤ ꯋꯦꯜꯐꯤꯌꯔ ꯑꯃꯁꯨꯡ IPR minister doctor Sapam ꯔꯟꯖꯟꯅ ꯍꯥꯏꯈ꯭ꯔꯦ꯫ ꯃꯅꯤꯄꯨꯔ ꯂꯩꯉꯥꯛꯅ ꯃꯍꯩꯔꯣꯏꯁꯤꯡꯒꯤ ꯀꯦꯔꯤꯌꯔ ꯃꯥꯡꯍꯟꯕ ꯌꯥꯕ ꯊꯕꯛ ꯑꯃꯠꯇ ꯇꯧꯔꯣꯏ꯫ ꯃꯅꯤꯄꯨꯔꯗ ꯂꯩꯔꯤꯕ ꯃꯦꯗꯤꯀꯦꯜ ꯀꯣꯂꯦꯖꯀꯤ ꯃꯍꯩꯔꯣꯏꯁꯤꯡꯒꯤ ꯑꯦꯛꯖꯥꯝ ꯀꯔꯝꯕ ꯃꯇꯝꯗ ꯑꯃꯗꯤ ꯀꯝꯗꯧꯅ ꯊꯥꯍꯟꯁꯤꯒꯦ ꯍꯥꯏꯅ ꯅꯦꯁꯅꯦꯜ ꯃꯦꯗꯤꯀꯦꯜ ꯀꯃꯤꯁꯟ, NMCꯗꯒꯤ MUꯒꯤ ꯁ꯭ꯀꯨꯜ ꯑꯣꯐ ꯃꯦꯗꯤꯀꯦꯜ ꯁꯥꯏꯟꯁꯀꯤ ꯗꯤꯟꯒꯤ ꯑꯣꯐꯤꯁꯅ ꯁꯖꯦꯁꯟ ꯑꯃꯗꯤ ꯄꯔꯃꯤꯁꯟ ꯂꯧꯅꯕ ꯍꯣꯠꯅꯔꯤ꯫ ꯃꯗꯨꯒꯤ ꯃꯇꯨꯡ ꯏꯟꯅ ꯃꯍꯩꯔꯣꯏꯁꯤꯡꯒꯤ ꯀꯦꯔꯤꯌꯔ ꯃꯥꯡꯍꯟꯗꯅꯕ ꯑꯦꯛꯖꯥꯝ ꯄꯥꯡꯊꯣꯛꯀꯅꯤ꯫ ꯋꯥꯐꯝ ꯑꯁꯤ ꯍꯧꯈꯤꯕ ꯅꯨꯃꯤꯠ ꯍꯨꯝꯅꯤ ꯃꯔꯤꯅꯤ ꯑꯁꯤꯗ ꯅꯦꯁꯅꯦꯜ ꯃꯦꯗꯤꯌꯥ, ꯂꯣꯀꯦꯜ ꯃꯦꯗꯤꯌꯥ ꯑꯃꯗꯤ ꯁꯣꯁꯤꯌꯦꯜ ꯃꯦꯗꯤꯌꯥꯒꯤ ꯄ꯭ꯂꯦꯠꯐꯣꯔꯝ ꯀꯌꯥꯗ ꯀꯨꯀꯤ-ꯖꯣ ꯃꯍꯩꯔꯣꯏꯁꯤꯡꯅ ꯑꯦꯛꯖꯥꯃꯤꯅꯦꯁꯟ ꯊꯥꯅꯕ ꯆꯥꯟꯁ ꯄꯤꯕꯤꯗ꯭ꯔꯦ ꯍꯥꯏꯅ ꯁꯟꯗꯣꯔꯛꯂꯤꯕ ꯑꯁꯤꯒꯤ ꯃꯇꯥꯡꯗ ꯁꯦꯡꯗꯣꯛꯂꯗꯨꯅ ꯉꯔꯥꯡ ꯂꯝꯐꯦꯜ ꯁꯅꯥ ꯀꯩꯊꯦꯜꯗ ꯂꯩꯕ ꯃꯤꯅꯤꯁꯇꯔ ꯗꯣꯛꯇꯔ ꯔꯟꯖꯟꯒꯤ ꯌꯨꯝꯗ ꯄꯥꯡꯊꯣꯛꯈꯤꯕ ꯄꯥꯎꯒꯤ ꯃꯤꯐꯝ ꯑꯃꯗ ꯐꯣꯡꯗꯣꯛꯈꯤꯕꯅꯤ꯫ ꯗꯣꯛꯇꯔ ꯔꯟꯖꯟꯅ ꯍꯥꯏꯈꯤ, ꯂꯩꯉꯥꯛ ꯑꯁꯤꯅ ꯃꯍꯩꯔꯣꯏꯁꯤꯡꯒꯤ ꯀꯦꯔꯤꯌꯔ ꯃꯥꯡꯍꯟꯗꯅꯕ ꯍꯥꯏꯕꯁꯤꯗ ꯄ꯭ꯔꯥꯏꯌꯣꯔꯤꯇꯤ ꯊꯝꯗꯨꯅ ꯊꯕꯛ ꯇꯧꯗꯨꯅ ꯂꯥꯛꯂꯤ꯫ ꯃꯅꯤꯄꯨꯔꯗ ꯂꯩꯔꯤꯕ ꯃꯦꯗꯤꯀꯦꯜ ꯀꯣꯂꯦꯖ ꯃꯔꯤꯒꯤ ꯃꯅꯨꯡꯗ ꯆꯨꯔꯥꯆꯥꯟꯄꯨꯔꯗ ꯍꯥꯡꯂꯤꯕ ꯃꯦꯗꯤꯀꯦꯜ ꯀꯣꯂꯦꯖ ꯑꯁꯤ ꯆꯍꯤ ꯐꯥꯗ꯭ꯔꯤꯉꯩꯗ ꯏꯔꯥꯡ ꯑꯁꯤ ꯊꯣꯛꯂꯛꯄꯅꯤ꯫ ꯆꯨꯔꯥꯆꯥꯟꯄꯨꯔ ꯃꯦꯗꯤꯀꯦꯜ ꯀꯣꯂꯦꯖꯀꯤ ꯑꯣꯏꯅ ꯐꯥꯔꯁ ꯌꯤꯌꯔꯒꯤ ꯑꯦꯛꯖꯥꯝ ꯑꯗꯨꯒ ꯂꯦꯝꯍꯧꯔꯤꯕ ꯃꯦꯗꯤꯀꯦꯜ ꯀꯣꯂꯦꯖ ꯑꯍꯨꯝ ꯍꯥꯏꯕꯗꯤ ꯔꯤꯝꯁ, ꯖꯦꯅꯤꯝꯁ ꯑꯃꯗꯤ ꯁꯤꯖꯥꯒꯤꯅ ꯐꯥꯔꯁ ꯌꯤꯌꯔ ꯈꯛꯇ ꯅꯠꯇꯅ ꯁꯦꯀꯦꯟ ꯌꯤꯌꯔꯒꯤ ꯑꯦꯛꯖꯥꯝꯁꯨ ꯋꯥꯠꯂꯤ꯫ ꯑꯗꯨꯃꯛꯄꯨ ꯍꯥꯏꯔꯤꯕ ꯃꯦꯗꯤꯀꯦꯜ ꯀꯣꯂꯦꯖ ꯃꯔꯤ ꯑꯁꯤ MUꯒꯤ ꯁ꯭ꯀꯨꯜ ꯑꯣꯐ ꯃꯦꯗꯤꯀꯦꯜ ꯁꯥꯏꯟꯁꯀꯤ ꯃꯈꯥꯗ ꯂꯩꯕꯅ MUꯒꯤ ꯃꯥꯏꯀꯩꯗꯒꯤ ꯑꯦꯛꯖꯥꯝ ꯑꯁꯤ ꯄꯥꯡꯊꯣꯛꯅꯕ ꯁꯤꯜꯂꯤ꯫ ꯃꯁꯤꯗ ꯍꯣꯂꯤꯁꯇꯤꯛ ꯑꯦꯄ꯭ꯔꯣꯆ ꯑꯃ ꯌꯦꯡꯗꯕ ꯌꯥꯗꯕꯅꯤꯅ ꯅꯦꯁꯅꯦꯜ ꯃꯦꯗꯤꯀꯦꯜ ꯀꯃꯤꯁꯟ, NMCꯗꯒꯤ ꯀꯔꯤ ꯇꯧꯕ ꯌꯥꯕꯒꯦ ꯍꯥꯏꯕꯗꯨ MUꯒꯤ ꯃꯥꯏꯀꯩꯗꯒꯤ ꯄꯔꯃꯤꯁꯟ ꯑꯃꯗꯤ ꯑꯦꯗꯚꯥꯏꯁ ꯂꯧꯔꯦ꯫ NMCꯅ ꯄꯤꯔꯛꯄ ꯄꯔꯃꯤꯁꯟ ꯑꯃꯗꯤ ꯑꯦꯗꯚꯥꯏꯁꯀꯤ ꯃꯇꯨꯡ ꯏꯟꯅ ꯃꯍꯩꯔꯣꯏꯁꯤꯡꯒꯤ ꯀꯦꯔꯤꯌꯔ ꯃꯥꯡꯍꯟꯗꯅꯕ ꯑꯦꯛꯖꯥꯝ ꯄꯥꯡꯊꯣꯛꯀꯅꯤ꯫ ꯇꯉꯥꯏ ꯐꯗ꯭ꯔꯕꯗꯤ ꯁ꯭ꯄꯦꯁꯤꯌꯦꯜ ꯑꯦꯛꯖꯥꯝ ꯐꯥꯎꯕ ꯇꯧꯔꯛꯄ ꯌꯥꯏ꯫ ꯂꯩꯉꯥꯛꯀꯤ ꯃꯥꯏꯀꯩꯗꯒꯤ ꯃꯍꯩꯔꯣꯏꯁꯤꯡꯒꯤ ꯀꯦꯔꯤꯌꯔ ꯃꯥꯡꯍꯟꯅꯕ ꯈꯟꯕ ꯂꯩꯇꯦ꯫ ꯃꯍꯩꯔꯣꯏꯁꯤꯡꯒꯤ ꯀꯦꯔꯤꯌꯔ ꯃꯥꯡꯍꯟꯗꯅꯕꯒꯤꯗꯃꯛ NMCꯗꯒꯤ ꯄꯔꯃꯤꯁꯟ ꯂꯧꯔꯒ ꯆꯨꯔꯥꯆꯥꯟꯄꯨꯔ ꯀꯣꯂꯦꯖꯇ ꯗ꯭ꯌꯨꯑꯦꯜ ꯀꯦꯝꯄꯁ ꯍꯧꯈꯤꯕꯅꯤ꯫ ꯔꯤꯝꯁ, ꯖꯦꯅꯤꯝꯁ ꯑꯃꯗꯤ ꯁꯤꯖꯥꯒꯤ ꯑꯣꯏꯅꯁꯨ ꯄꯔꯃꯤꯁꯟ ꯂꯧꯅꯕ ꯍꯣꯠꯅꯔꯤ ꯍꯥꯏꯈꯤ꯫ ꯃꯦꯗꯤꯀꯦꯜ ꯁ꯭ꯇꯨꯗꯦꯟ, ꯃꯦꯗꯤꯀꯦꯜ ꯀꯩꯅꯣ ꯍꯥꯏꯁꯤꯗꯤ ꯌꯥꯝꯅ ꯀꯨꯞꯊꯅ ꯌꯦꯡꯗ꯭ꯔꯒꯗꯤ ꯑꯩꯈꯣꯏꯒꯤ ꯍ꯭ꯌꯨꯃꯟ ꯂꯥꯏꯐ, ꯑꯉꯥꯡꯁꯤꯡꯁꯤꯒꯤ ꯑꯦꯀꯥꯗꯃꯤꯛ ꯀꯩꯅꯣꯁꯤ ꯐꯅꯅꯕꯒꯤꯗꯃꯛꯇꯁꯨ ꯑꯣꯟ ꯃꯦꯗꯤꯀꯦꯜ ꯑꯦꯗꯨꯀꯦꯁꯟꯁꯤꯗ ꯃꯍꯥꯛꯀꯤ ꯏꯟꯇꯔꯅꯦꯜ ꯑꯦꯁꯦꯁꯃꯦꯟꯠ ꯑꯃꯁꯨꯡ ꯑꯦꯇꯦꯟꯗꯦꯟꯁ ꯀꯔꯤ ꯀꯔꯤꯁꯨ ꯗꯔꯀꯥꯔ ꯑꯣꯏꯕꯅꯤꯅ ꯁꯤꯒꯤꯁꯨ ꯑꯩꯈꯣꯏ ꯃꯅꯤꯄꯨꯔ ꯌꯨꯅꯤꯚꯔꯁꯤꯇꯤ, ꯁꯦꯟꯇ꯭ꯔꯦꯜ ꯌꯨꯅꯤꯚꯔꯁꯤꯇꯤꯅ ꯀꯩꯅꯣꯗꯒꯤ ꯁꯤꯛ ꯇꯧꯈꯤ꯫ ꯑꯃꯅ ꯑꯃꯨꯛ ꯁꯥꯇ꯭ꯔ ꯃꯌꯥꯝꯁꯤꯒꯤ ꯏꯟꯇꯔꯟꯁꯤꯞꯁꯤ ꯃꯄꯥꯟꯗ ꯇꯧꯕꯗ ꯁꯤꯒꯤꯁꯦ ꯌꯥꯝꯅ ꯌꯥꯝ ꯑꯦꯂꯥꯕꯣꯔꯦꯠ ꯑꯣꯏꯅ ꯑꯩꯈꯣꯏꯒꯤ ꯇꯥꯡ 17 ꯅꯕꯦꯝꯕꯔꯁꯤꯗ NMCꯁꯤꯗ, ꯅꯦꯁꯅꯦꯜ ꯃꯦꯗꯤꯀꯦꯜ ꯀꯩꯅꯣꯁꯤꯗ, ꯀꯃꯤꯁꯟꯁꯤꯗ ꯊꯥꯈ꯭ꯔꯦ ꯍꯥꯏꯔꯤꯕꯁꯤꯅꯤ꯫ ꯁꯤꯒꯤ ꯔꯤꯖꯜꯠ ꯉꯥꯏꯔꯤ꯫ ꯑꯦꯕ꯭ꯔꯤꯊꯤꯡ ꯇꯧꯔꯤꯕ ꯃꯌꯥꯝꯁꯦ NMCꯒꯤ ꯄꯔꯃꯤꯁꯟ ꯌꯥꯎꯗꯕ ꯌꯥꯗꯕꯅꯤꯅ, ꯁꯤꯒꯤ ꯄꯔꯃꯤꯁꯟꯗꯤ ꯉꯥꯏꯔꯤ꯫ ꯑꯩꯈꯣꯏ ꯁꯥꯇ꯭ꯔꯁꯤꯡꯒꯤ ꯀꯦꯔꯤꯌꯔ, ꯁꯥꯇ꯭ꯔꯁꯤꯡꯒꯤ ꯆꯍꯤ ꯃꯥꯡꯍꯟꯕ ꯌꯥꯗꯦ, which is very important. ꯑꯩꯈꯣꯏ ꯒꯚꯔꯟꯃꯦꯟꯠꯀꯤ ꯁꯥꯏꯠꯇꯒꯤ ꯀꯔꯤꯝꯇ ꯅꯦꯒ꯭ꯂꯦꯛ ꯇꯧꯕ, ꯀꯔꯤꯝꯇ ꯁꯥꯇ꯭ꯔꯁꯤꯡꯒꯤ ꯀꯦꯔꯤꯌꯔ ꯃꯥꯡꯉꯁꯅꯨ, ꯁꯥꯇ꯭ꯔꯁꯤꯡꯁꯤꯒꯤ ꯑꯦꯀꯥꯗꯃꯤꯛ ꯅꯣꯂꯦꯖ ꯂꯩꯇꯅꯕꯒꯤꯗꯃꯛꯇ ꯀꯩꯁꯨ ꯀꯔꯤꯝꯇ ꯂꯩꯇꯦ꯫ Our government is for the welfare of each and every individual of our state. ꯐꯅꯅꯕꯒꯤꯗꯃꯛꯇ ꯑꯩꯈꯣꯏ ꯑꯗꯨꯝ ꯌꯦꯡꯁꯤꯜꯂꯤ꯫ ꯑꯦꯕ꯭ꯔꯤ ꯀꯣꯔꯦꯁꯄꯣꯟꯗꯦꯟꯁ ꯑꯩꯈꯣꯏ, we have the record, ꯂꯣꯏꯅ ꯂꯩꯔꯤ꯫ ꯑꯩꯈꯣꯏ ꯑꯦꯕ꯭ꯔꯤ ꯑꯩꯈꯣꯏꯒ NMCꯒ ꯀꯣꯔꯦꯁꯄꯣꯟ ꯇꯧꯅꯕ, ꯑꯗꯨꯒ ꯃꯤꯅꯤꯁꯇ꯭ꯔꯤꯒ ꯀꯣꯔꯦꯁꯄꯣꯟ ꯇꯧꯅꯕ, ꯑꯗꯨ ꯀꯔꯤ ꯀꯔꯤ ꯇꯧꯕ ꯌꯥꯕꯒꯦ ꯍꯥꯏꯕꯗꯣ ꯂꯣꯏꯅ ꯀꯩꯅꯣ ꯇꯧꯔꯤ꯫ ꯃꯔꯝꯗꯤ ꯐꯥꯔꯁ ꯌꯔꯁꯤ ꯂꯣꯏꯔꯒ ꯁꯦꯀꯦꯟ ꯌꯔꯒꯤꯗꯣ ꯄꯩꯈꯥꯁꯦ ꯌꯥꯝ ꯅꯛꯁꯤꯟꯅꯅꯁꯨ ꯂꯩꯕ, ꯁꯤꯒꯤꯁꯨ ꯄ꯭ꯂꯥꯅꯤꯡ ꯇꯧꯍꯧꯗꯕ ꯌꯥꯗꯕꯅꯤꯅ ꯃꯅꯤꯄꯨꯔ ꯌꯨꯅꯤꯚꯔꯁꯤꯇꯤꯅ ꯌꯥꯝꯅ ꯍꯣꯂꯤꯁꯇꯤꯛ ꯑꯣꯏꯕ ꯑꯦꯄ꯭ꯔꯣꯆ ꯑꯃ ꯆꯠꯊꯅꯕꯒꯤꯗꯃꯛꯇ ꯆꯤꯊꯤꯒꯤ ꯔꯤꯖꯜꯠꯁꯦ ꯑꯁꯣꯝꯗꯒꯤ ꯉꯥꯏꯕꯅꯤ ꯍꯥꯏꯗꯅ ꯑꯩ ꯊꯝꯖꯅꯤꯡꯉꯤ꯫